ꯑꯁꯂꯥꯃꯨ ꯑꯂꯥꯏꯀꯨꯝ ꯕ꯭ꯔꯣ ꯃꯌꯥꯝ꯫ 22 ꯑꯥꯒꯁ 2026 ꯃꯤꯗꯜ ꯏꯁꯀꯤ ꯑꯞꯗꯦꯠ ꯄꯨꯔꯒ ꯂꯥꯛꯆꯔꯤ ꯃꯩꯇꯩ ꯄꯥꯉꯜꯅ꯫ ꯄ꯭ꯔꯦꯁ ꯇꯤꯚꯤꯗꯒꯤ ꯂꯧꯖꯕ ꯑꯞꯗꯦꯠꯅꯤ꯫ ꯄꯥꯎ ꯇꯔꯨꯛ ꯇꯔꯦꯠꯅꯤ ꯏꯆꯤꯟ ꯏꯅꯥꯎ ꯃꯌꯥꯝ, ꯃꯊꯪ ꯃꯊꯪ ꯑꯗꯨꯝ꯫ ꯑꯗꯨꯒ ꯚꯤꯗꯤꯑꯣꯁꯤ ꯑꯂꯣꯏ ꯐꯥꯎꯕ ꯌꯦꯡꯕꯤꯔꯝꯃꯨ, ꯑꯗꯨꯒ ꯐꯣꯂꯣ ꯁꯕꯁꯀ꯭ꯔꯥꯏꯕ ꯑꯁꯤꯁꯨ ꯀꯥꯎꯕꯤꯔꯝꯒꯅꯨ꯫ ꯑꯍꯥꯟꯕꯗ ꯏꯔꯥꯟꯒꯤ ꯃꯅꯨꯡꯁꯤꯗ ꯒ꯭ꯔꯥꯎꯟ ꯑꯣꯄꯔꯦꯁꯟꯁꯤ ꯑꯣꯏꯒꯗꯧꯔꯤꯕ꯭ꯔꯥ? ꯈꯣꯡꯒꯤ ꯂꯥꯟꯃꯤꯁꯤ ꯆꯪꯂꯛꯀꯗꯧꯔꯤꯕ꯭ꯔꯥ? ꯁꯤ ꯀ꯭ꯋꯦꯛꯁꯟ ꯑꯃ ꯂꯥꯛꯂꯦ꯫ ꯀꯔꯤ ꯍꯥꯏꯗꯤ ꯄ꯭ꯔꯦꯁ ꯇꯤꯚꯤꯗ ꯏꯔꯥꯟꯒꯤ ꯁꯦꯅꯥꯒꯤ ꯄ꯭ꯔꯕꯛꯇꯥ ꯑꯃꯁꯨꯡ ꯏꯔꯥꯟꯒꯤ ꯅꯦꯚꯤ, ꯏꯔꯥꯟꯒꯤ ꯑꯦꯌꯔ ꯐꯣꯔꯁ ꯑꯁꯤꯒꯤ ꯁ꯭ꯇꯦꯠꯃꯦꯟꯁꯤ ꯌꯥꯝꯅ ꯃꯔꯛꯁꯤꯗ ꯁ꯭ꯇꯦꯠꯃꯦꯟ ꯑꯃ ꯂꯥꯛꯑꯦꯕ꯫ ꯀꯔꯤꯒꯨꯝꯕ ꯑꯁꯨꯝ ꯋꯥꯔꯤ ꯁꯥꯁꯟꯅꯔꯝꯂꯦꯒ ꯃꯃꯥꯡꯗꯁꯨ ꯑꯃꯦꯔꯤꯀꯥꯒꯤ ꯇꯔꯞꯇꯒꯤ ꯑꯦꯇꯦꯛ ꯇꯧꯕ ꯃꯌꯥꯝ ꯌꯥꯎꯈ꯭ꯔꯕꯅꯤ ꯏꯔꯥꯟꯒꯤ ꯃꯊꯛꯇ꯫ ꯑꯗꯨꯝ ꯇꯧꯗꯅ ꯍꯧꯖꯤꯛ ꯑꯃꯦꯔꯤꯀꯥꯅ ꯍꯥꯏꯔꯤ ꯁ꯭ꯇ꯭ꯔꯦꯠ ꯑꯣꯐ ꯍꯣꯔꯃꯨꯖꯁꯤ ꯃꯥꯒꯤꯅꯤ, ꯏꯔꯥꯟ ꯋꯥꯔꯤ ꯁꯥꯟꯅꯅꯤꯡꯉꯥꯏ ꯑꯃ ꯑꯃ ꯑꯗꯨꯝ ꯄꯪꯉꯥꯡ ꯉꯥꯡꯗꯅ ꯂꯩꯔꯦ꯫ ꯑꯗꯨꯒ ꯁꯣꯝꯗ ꯍꯧꯖꯤꯛ ꯏꯔꯥꯟꯒꯤ ꯏꯔꯥꯅꯤꯌꯟ ꯑꯥꯔꯃꯤ ꯁ꯭ꯄꯣꯛꯁꯄꯔꯁꯟꯅ ꯍꯧꯖꯤꯛ ꯍꯥꯏꯔꯛꯏꯁꯤꯅꯕꯨ ꯀꯔꯤꯒꯨꯝꯕ ꯏꯔꯥꯟꯒꯤ ꯃꯅꯨꯡꯗ ꯖꯃꯤꯅꯤ ꯒ꯭ꯔꯥꯎꯟ ꯑꯣꯄꯔꯦꯁꯟ ꯇꯧꯔꯛꯄꯒꯤ ꯇꯥꯟꯖꯥꯁꯤꯗ, ꯒ꯭ꯔꯥꯎꯟꯗ ꯂꯥꯟꯃꯤ ꯆꯪꯂꯛꯄꯒꯤ ꯇꯥꯟꯖꯥꯁꯤꯗ ꯑꯃꯦꯔꯤꯀꯥꯒꯤ ꯂꯥꯟꯃꯤ ꯐꯥꯕ ꯑꯃꯁꯨꯡ ꯍꯥꯠꯄ ꯇꯥꯔꯒꯗꯤ 30,000 ꯗꯣꯂꯔ ꯄꯤꯒꯅꯤ ꯁꯤꯅꯤ ꯑꯗꯨꯒꯨꯝꯕ ꯃꯤꯑꯣꯏꯗꯨꯗ꯫ ꯑꯗꯨꯒ ꯅꯨꯄꯤꯅ ꯑꯣꯏꯔꯒꯅꯕꯨ, ꯅꯨꯄꯤꯅ ꯐꯥꯕ ꯍꯥꯠꯄ ꯑꯣꯏꯔꯒꯅꯕꯨ ꯗꯕꯜ, 30ꯗꯒꯤ 60꯫ ꯑꯁꯤ ꯏꯔꯥꯟꯒꯤ ꯑꯥꯔꯃꯤꯒꯤ ꯁ꯭ꯄꯣꯛꯁꯄꯔꯁꯟꯒꯤ ꯇꯔꯞꯇꯒꯤ ꯁ꯭ꯇꯦꯠꯃꯦꯟꯅꯤ꯫ ꯑꯁꯤꯅ ꯀ꯭ꯋꯦꯛꯁꯟ ꯑꯃ ꯂꯥꯛꯑꯦꯕ, ꯏꯔꯥꯟꯗ ꯀꯔꯤꯒꯨꯝꯕ ꯒ꯭ꯔꯥꯎꯟ ꯐꯣꯔꯁꯁꯤ ꯆꯪꯂꯛꯀꯗꯧꯔꯤꯕ꯭ꯔꯥ? ꯀꯔꯣꯝꯗꯩ ꯆꯪꯂꯛꯀꯗꯧꯔꯤꯕꯅꯣ? ꯑꯗꯣ ꯑꯩꯒꯤ ꯍꯤꯁꯥꯞꯇꯗꯤ ꯑꯃꯦꯔꯤꯀꯥꯗ ꯑꯗꯨꯛ ꯌꯥꯝꯅ ꯗꯝꯁꯤ ꯂꯩꯇ꯭ꯔꯤ꯫ ꯗꯝꯁꯤ ꯑꯗꯨꯛ ꯌꯥꯝꯅ ꯂꯩꯔꯝꯂꯣꯏ꯫ ꯀꯔꯤꯒꯤꯅꯣꯗꯤ ꯆꯪꯒꯦ ꯍꯥꯏꯔꯗꯤ ꯅꯍꯥꯟꯅ ꯑꯃꯦꯔꯤꯀꯥ ꯁ꯭ꯊꯜ ꯁꯦꯅꯥ ꯅꯍꯥꯟꯅ ꯖꯃꯤꯟꯒꯤ ꯂꯥꯟꯃꯤ ꯅꯍꯥꯟꯅ ꯆꯪꯈ꯭ꯔꯅꯤ꯫ ꯍꯧꯖꯤꯛꯐꯥꯎ ꯆꯪꯗ꯭ꯔꯤꯁꯦ ꯃꯉꯣꯟꯗ ꯑꯗꯨꯛ ꯌꯥꯝꯅ ꯀꯦꯄꯥꯁꯤꯇꯤꯗꯨ ꯂꯩꯇꯥꯕ꯫ ꯏꯔꯥꯟꯒꯤ ꯃꯅꯨꯡꯗ ꯆꯪꯁꯤꯜꯂꯒ ꯂꯥꯟ ꯇꯧꯕꯒꯤ ꯀꯦꯄꯥꯁꯤꯇꯤꯗꯨ ꯑꯃꯦꯔꯤꯀꯥꯗ ꯂꯩꯇꯦ꯫ ꯑꯗꯨ ꯌꯥꯝꯅ ꯂꯩꯔꯗꯤ ꯅꯍꯥꯟꯅ ꯆꯪꯈ꯭ꯔꯅꯤ꯫ ꯑꯗꯨꯕꯨ ꯏꯔꯥꯟꯒꯤ ꯇꯔꯞꯇꯒꯤ ꯀꯔꯤꯒꯨꯝꯕ ꯏꯟꯄꯨꯠ ꯖꯦꯁꯥ ꯈꯕꯔ ꯑꯃꯗꯤ ꯁꯣꯏꯗꯃꯛꯀꯤ ꯐꯪꯂꯝꯒꯅꯤ꯫ ꯁꯣꯏꯗꯃꯛꯀꯤ꯫ ꯑꯗꯨꯅꯅꯤ ꯏꯔꯥꯟꯅ ꯕꯥꯔ ꯕꯥꯔ ꯍꯥꯏꯔꯤꯁꯦ, ꯍꯤꯡꯅ ꯐꯥꯕ ꯑꯃꯁꯨꯡ ꯍꯥꯠꯄ ꯇꯥꯔꯒꯗꯤ 30,000 ꯄꯤꯒꯅꯤ ꯍꯥꯏꯔꯤꯁꯦ, ꯅꯨꯄꯤ ꯑꯣꯏꯔꯒꯅꯕꯨ ꯗꯕꯜ꯫ ꯑꯁꯤ ꯕꯥꯔ ꯕꯥꯔ ꯏꯔꯥꯟꯒꯤ ꯇꯔꯞꯇ ꯁ꯭ꯇꯦꯠꯃꯦꯟꯅꯤ꯫ ꯁꯤ ꯑꯍꯥꯟꯕꯒꯤ ꯑꯞꯗꯦꯠꯅꯤ꯫ ꯃꯊꯪꯒꯤ ꯑꯞꯗꯦꯠꯅꯕꯨ ꯏꯔꯥꯟꯒꯤ ꯔꯛꯁꯥ ꯃꯟꯇ꯭ꯔꯥꯂꯌꯒꯤ ꯄ꯭ꯔꯕꯛꯇꯥꯒꯤ ꯇꯔꯞꯇꯒꯤ ꯅꯨꯃꯤꯠ 40ꯅꯤ ꯂꯥꯟ ꯇꯧꯅꯕꯒꯤ ꯃꯇꯨꯡꯗ ꯏꯔꯥꯟꯗ ꯑꯦꯛꯁꯄꯤꯔꯤꯌꯦꯟꯁ ꯂꯩꯔꯤꯁꯤ ꯍꯧꯖꯤꯛꯇ 12 ꯗꯦꯖꯀꯤ ꯑꯃ ꯂꯩꯔꯦ꯫ 12 ꯗꯦꯖꯇꯨꯗꯁꯨ ꯃꯌꯥꯝ ꯈꯪꯉꯤꯕꯅꯤ ꯀꯅꯥꯅ ꯃꯥꯏꯊꯤ ꯀꯅꯥꯅ ꯃꯥꯏ ꯄꯥꯛꯏ ꯍꯥꯏꯕꯁꯦ꯫ 40 ꯗꯦꯖꯀꯤ ꯂꯥꯟꯗꯨꯗꯁꯨ ꯈꯪꯉꯤꯕꯅꯤ, ꯃꯌꯥꯝ ꯄꯨꯝꯅꯃꯛ ꯈꯪꯉꯤꯕꯅꯤ꯫ ꯑꯁꯤꯗ ꯑꯟꯚꯛꯇ ꯏꯖꯔꯥꯌꯦꯜ ꯁꯄꯣꯔꯠ ꯈꯔ ꯈꯪꯂꯝꯗꯕ ꯌꯥꯏꯀꯣ, ꯑꯗꯨꯕꯨ ꯐꯖꯅ ꯂꯥꯟꯒꯤ ꯃꯀꯣꯛꯇꯩ ꯃꯊꯨꯜ ꯐꯥꯎꯕ ꯄꯥꯎ ꯌꯦꯡꯂꯤꯕ ꯃꯤꯗꯨ ꯁꯣꯏꯗꯅꯃꯛꯀꯤ ꯈꯪꯒꯗꯧꯔꯤꯕꯅꯤ, ꯀꯅꯥꯅ ꯃꯥꯏ ꯄꯥꯛꯏꯕꯅꯣ, ꯀꯅꯥꯅ ꯃꯥꯏ ꯊꯤꯔꯤꯕꯅꯣ ꯍꯥꯏꯕꯗꯣ꯫ ꯄꯨꯔꯥ ꯑꯍꯥꯟꯕꯒꯤ 12 ꯗꯦꯖꯁꯤꯗ ꯏꯖꯔꯥꯌꯦꯜꯒꯤ ꯃꯈ꯭ꯋꯥꯡ ꯇꯦꯛꯈ꯭ꯔꯕꯅꯤ꯫ 40 ꯗꯦꯖꯁꯤꯗ ꯑꯃꯦꯔꯤꯀꯥꯒꯤ, ꯏꯖꯔꯥꯌꯦꯜꯒꯤ ꯂꯣꯏꯅꯃꯛꯀꯤ ꯃꯈ꯭ꯋꯥꯡ ꯇꯦꯛꯈ꯭ꯔꯕꯅꯤ꯫ ꯍꯟꯗꯛ 12 ꯗꯦꯖꯁꯤꯗꯁꯨ ꯑꯃꯦꯔꯤꯀꯥꯒꯤ ꯂꯣꯏꯗꯅ ꯆꯠꯈ꯭ꯔꯕꯅꯤ꯫ ꯑꯁꯤꯗ ꯏꯔꯥꯟꯅ ꯍꯥꯏꯔꯤꯁꯤꯅꯕꯨ ꯑꯁꯤ ꯄꯨꯝꯅꯃꯛꯁꯤꯒꯤ ꯑꯦꯛꯁꯄꯤꯔꯤꯌꯦꯟꯁ ꯃꯈꯣꯏꯗ ꯂꯩ, ꯑꯃꯁꯨꯡ ꯑꯁꯤ ꯄꯨꯝꯅꯃꯛꯁꯤ ꯂꯥꯟ ꯇꯧꯅꯕꯒꯤ ꯃꯇꯨꯡꯗ ꯏꯔꯥꯟꯒꯤ ꯃꯅꯨꯡꯗ ꯈꯨꯠꯁꯨ ꯈꯨꯠꯂꯥꯏ ꯄ꯭ꯔꯣꯗꯛꯁꯦ ꯇ꯭ꯔꯤꯕꯜꯅꯤ ꯁꯤꯅꯤ, ꯁꯔꯨꯛ ꯑꯍꯨꯝ ꯊꯣꯛꯅ ꯍꯦꯜꯂꯦ ꯁꯤꯅꯤ꯫ ꯗ꯭ꯔꯣꯟ ꯅꯣꯡꯃꯗ ꯑꯃ ꯁꯥꯔꯝꯕꯗꯣ ꯍꯧꯖꯤꯛ ꯗ꯭ꯔꯣꯟ ꯅꯣꯡꯃꯗ ꯇꯔꯨꯛ ꯇꯔꯦꯠ ꯁꯥꯖꯤꯜꯂꯛꯏꯕꯅꯤ꯫ ꯀꯔꯗꯤ ꯈꯨꯠꯁꯨ ꯈꯨꯠꯂꯥꯏ ꯁꯥꯕꯒꯤ, ꯁꯄꯥꯏꯕꯒꯤ, ꯁꯦꯝꯗꯣꯛꯄꯒꯤ ꯇꯦꯛꯅꯤꯛꯁꯦ ꯑꯥꯔꯣ ꯍꯦꯜꯈ꯭ꯔꯦ ꯁꯤꯅꯦꯕ, ꯑꯥꯔꯣ ꯊꯕꯛꯁꯦ ꯀꯜꯈ꯭ꯔꯦ ꯁꯤꯅꯤ ꯏꯔꯥꯟ ꯃꯅꯨꯡꯗ꯫ ꯑꯗꯨꯅ ꯍꯦꯛꯇ ꯏꯔꯥꯟꯕꯨ ꯂꯥꯏꯅ ꯂꯧꯒꯅꯨ ꯁꯤꯅꯤ꯫ ꯃꯊꯪꯗꯅꯕꯨ ꯏꯔꯥꯟꯒꯤ ꯖꯨꯗꯤꯁꯔꯤ ꯗꯤꯄ꯭ꯌꯨꯇꯤ ꯆꯤꯐꯀꯤ ꯇꯔꯞꯇꯒꯤ ꯍꯥꯏꯔꯤꯁꯤꯅꯕꯨ ꯍ꯭ꯌꯨꯃꯦꯟ ꯔꯥꯏꯠꯁ ꯑꯃ ꯑꯃ ꯑꯁꯤꯗ ꯃꯈꯣꯏꯅ ꯍꯥꯏꯔꯤꯁꯤꯅꯕꯨ ꯏꯔꯥꯟꯒꯤ ꯃꯤꯑꯣꯏꯅ ꯁꯣꯛꯄꯒ ꯃꯗꯩꯗꯤ ꯑꯇꯩ ꯑꯇꯩꯗ ꯁꯣꯛꯄꯒ ꯁꯤꯗ ꯃꯥꯅ ꯏꯟꯇꯔꯅꯦꯁꯅꯦꯜ ꯀꯝꯃ꯭ꯌꯨꯅꯤꯇꯤ जवाब में दोहरे ꯑꯩꯈꯣꯏꯒꯤ ꯀꯩꯅꯣꯝꯁꯦ ꯁ꯭ꯇꯦꯟꯗꯔꯠ ꯑꯁꯤꯒꯤ ꯗꯕꯜ ꯁ꯭ꯇꯦꯟꯗꯔꯠ ꯑꯁꯤꯒꯤ ꯅꯤꯟꯗꯥꯅꯤ ꯃꯥꯅ ꯇꯧꯔꯛꯏꯁꯦ꯫ ꯏꯔꯥꯟꯒꯤ ꯃꯤꯗꯅꯕꯨ ꯀꯩꯁꯨ ꯑꯣꯏꯅ ꯈꯟꯗꯕ, ꯏꯔꯥꯟꯒꯤ ꯃꯤ ꯁꯣꯛꯄ, ꯅꯥꯕ, ꯁꯤꯕꯗꯅꯕꯨ ꯀꯩꯁꯨ ꯑꯣꯏꯅ ꯈꯟꯗꯕ, ꯑꯗꯨꯒ ꯑꯇꯩ ꯑꯇꯩ ꯀꯟꯇ꯭ꯔꯤꯒꯤꯗꯅꯕꯨ ꯌꯥꯝꯅ ꯋꯥꯖꯟ ꯑꯣꯏꯅ ꯌꯦꯡꯕ꯫ ꯑꯗꯨꯕꯨꯅꯤ ꯍꯧꯖꯤꯛ ꯏꯟꯇꯔꯅꯦꯁꯅꯦꯜ ꯀꯝꯃ꯭ꯌꯨꯅꯤꯇꯤꯗ ꯃꯈꯣꯏꯅ ꯍꯧꯖꯤꯛꯀꯤ ꯃꯈꯣꯏꯒꯤ ꯗꯕꯜ ꯁ꯭ꯇꯦꯟꯗꯔꯠꯁꯤꯒꯤ ꯅꯤꯟꯗꯥ ꯇꯧꯔꯛꯏꯕꯅꯤ꯫ ꯏꯔꯥꯟꯒꯤ ꯖꯨꯗꯤꯁꯔꯤ ꯗꯤꯄ꯭ꯌꯨꯇꯤ ꯆꯤꯐꯀꯤ ꯇꯔꯞꯇꯒꯤ꯫ ꯏꯔꯥꯟꯒꯤ ꯃꯤꯕꯨꯅꯕꯨ ꯑꯩꯈꯣꯏꯒꯤ ꯇꯤꯜ ꯀꯥꯡꯒꯨꯝꯅ ꯈꯜꯕ, ꯃꯥꯗ꯭ꯔꯤ ꯏꯟꯁꯥꯟꯒꯨꯝꯅ ꯈꯪꯗꯕ, ꯑꯇꯩ ꯑꯇꯩꯒꯤꯅꯕꯨ ꯌꯥꯝꯅ ꯆꯥꯎꯅ ꯈꯜꯕ, ꯑꯗꯨꯒꯤ ꯃꯇꯥꯡꯗꯅꯤ ꯍꯧꯖꯤꯛꯀꯤ ꯖꯨꯗꯤꯁꯔꯤꯒꯤ ꯇꯔꯞꯇꯒꯤ ꯍꯥꯏꯗꯣꯔꯛꯏꯁꯦ꯫ ꯃꯊꯪꯗꯅꯕꯨ वाशिंगटन द्वारा अरबों डॉलर के कनाडाई सामान पर 50% तारीफ लगाने के बाद कनाडा ने अमेरिका के साथ व्यापार बातचीत रोक दी है। ꯀꯅꯥꯗꯥꯗ 50% ꯇꯥꯔꯤꯐꯅꯤ ꯑꯃꯦꯔꯤꯀꯥꯒꯤ ꯇꯔꯞꯇꯒꯤ ꯂꯒꯥꯏꯈ꯭ꯔꯤꯁꯦ꯫ ꯏꯔꯥꯟꯗ ꯗꯤ-ꯗꯦ ꯍꯥꯏꯅ ꯏꯀꯣꯅꯣꯃꯤꯛ ꯑꯩꯈꯣꯏꯒꯤ ꯄ꯭ꯔꯦꯁꯔ ꯑꯃ, ꯄꯥꯕꯟꯗꯤ ꯑꯃ ꯂꯒꯥꯏꯕꯒꯤ ꯃꯇꯨꯡꯗ ꯀꯅꯥꯗꯥꯗ ꯑꯃꯨꯛꯀ 50% ꯇꯥꯔꯤꯐ, ꯑꯗꯨꯒꯤ ꯃꯇꯨꯡꯗ ꯀꯅꯥꯗꯥꯒꯤ ꯇꯔꯞꯇꯒꯤ ꯑꯃꯦꯔꯤꯀꯥꯒ ꯑꯦꯅꯤ ꯑꯩꯈꯣꯏꯒꯤ ꯕꯤꯖꯤꯅꯦꯁ ꯑꯃꯁꯨꯡ ꯕꯤꯖꯤꯅꯦꯁꯀꯤ ꯃꯇꯥꯡꯗ, ꯕꯦꯄꯥꯔꯒꯤ ꯃꯇꯥꯡꯗ, ꯀꯔꯕꯥꯔꯒꯤ ꯃꯇꯨꯡꯗ ꯄꯨꯔꯥ ꯋꯥꯔꯤ ꯁꯥꯕ ꯄꯨꯝꯂꯦꯞ ꯂꯦꯞꯈ꯭ꯔꯦ ꯀꯅꯥꯗꯥꯒꯤ ꯇꯔꯞꯇꯒꯤ꯫ ꯁꯤ ꯑꯃꯦꯔꯤꯀꯥꯒꯤ ꯉꯁꯥꯏꯒꯤ ꯑꯍꯣꯕꯗꯣ ꯃꯌꯥꯝ ꯈꯪꯉꯤꯗꯨꯅꯤ, ꯃꯥꯒꯤ ꯈꯨꯠꯁꯨ ꯈꯨꯠꯂꯥꯏꯗ ꯍꯣꯈ꯭ꯔꯤꯕ ꯃꯌꯥꯝꯗꯣ ꯑꯗꯨ ꯃꯦꯜꯕꯒꯤꯅꯤ ꯍꯧꯖꯤꯛ ꯇꯥꯔꯤꯐ ꯑꯗꯨ ꯁꯤ ꯑꯇꯩ ꯑꯇꯩ ꯀꯟꯇ꯭ꯔꯤꯗꯁꯨ ꯃꯌꯥꯝ ꯑꯃ ꯂꯒꯥꯏꯔꯛꯈꯤꯅꯤ ꯃꯥ꯫ ꯀꯔꯤ ꯍꯥꯏꯗꯤ ꯆꯨꯞꯈꯠꯇꯧꯔꯤꯕꯅꯤꯗꯣ, ꯇꯤꯟꯐꯥꯅ ꯆꯨꯞꯄꯒꯨꯝ ꯏ ꯆꯨꯞꯄ ꯃꯊꯧ ꯇꯥꯏꯌꯦꯕ꯫ ꯀꯔꯤ ꯍꯥꯏꯗꯤ ꯉꯁꯥꯏ ꯃꯥ ꯏꯔꯥꯟꯒꯤ ꯂꯥꯟꯗ ꯃꯥꯅ ꯐꯨꯀꯤꯈꯤꯕ ꯃꯩꯁꯦ ꯕꯤꯂꯤꯌꯟ, ꯇ꯭ꯔꯤꯂꯤꯌꯟ, ꯃꯈꯣꯏꯒꯤ ꯄꯦꯇ꯭ꯔꯤꯌꯣꯠ, ꯊꯥꯔ ꯑꯁꯤ ꯃꯤꯂꯤꯌꯟ, ꯃꯤꯂꯤꯌꯟ ꯇꯥꯈ꯭ꯔꯕꯅꯤ꯫ ꯑꯗꯨꯗ ꯏꯌꯥꯔꯀ꯭ꯔꯥꯐ, ꯃꯈꯣꯏꯒꯤ ꯔꯤꯐ꯭ꯌꯨꯂꯤꯡ ꯑꯁꯤ ꯃꯈꯩꯁꯦ, ꯑꯗꯨꯒꯤ ꯑꯍꯣꯕ ꯃꯈꯩꯗꯨ ꯀꯝ ꯃꯦꯜꯒꯅꯤ ꯏꯆꯤꯟ ꯏꯅꯥꯎ ꯃꯌꯥꯝ? ꯁꯨꯝ ꯑꯇꯩ ꯑꯇꯩ ꯀꯟꯇ꯭ꯔꯤꯗꯒꯤ ꯇꯥꯔꯤꯐ ꯑꯃ ꯑꯃ ꯇꯧꯔꯒ ꯃꯦꯜꯒꯗꯧꯔꯤꯕꯅꯤ ꯑꯗꯨꯒꯤ ꯑꯍꯣꯕ ꯃꯈꯩꯗꯣ꯫ विदेश मंत्रालय के प्रवक्ता ने ईरान के खिलाफ नए आर्थिक प्रतिबंधों के अमेरिका की घोषणा की निंदा की है। ꯕꯤꯗꯦꯁ ꯃꯟꯇ꯭ꯔꯥꯂꯌꯒꯤ ꯇꯔꯞꯇꯒꯤ ꯍꯧꯖꯤꯛ ꯑꯃꯦꯔꯤꯀꯥꯒꯤ ꯇꯔꯞꯇꯒꯤ ꯑꯥꯔꯊꯤꯛ ꯄ꯭ꯔꯇꯤꯕꯟ, ꯍꯧꯖꯤꯛꯀꯤ ꯏꯔꯥꯟꯒꯤ ꯃꯊꯛꯇ ꯕꯦꯟ ꯑꯃ ꯑꯃ ꯇꯧꯔꯛꯏꯗꯣ, ꯑꯗꯨꯒꯤ ꯅꯤꯟꯗꯥꯅꯤ ꯇꯧꯔꯛꯈ꯭ꯔꯤꯁꯦ ꯏꯔꯥꯟꯒꯤ ꯕꯤꯗꯦꯁ ꯃꯟꯇ꯭ꯔꯥꯂꯌꯒꯤ ꯇꯔꯞꯇꯒꯤ꯫ निंदा की है और कहा है कि ये कदम तेहरान पर आर्थिक दबाव से कहीं ज़्यादा है और दूसरे आज़ाद देशों पर अपना अधिकार जमाने की कोशिश कर रहे हैं। ꯁꯤꯅ ꯑꯃꯨꯛꯀ ꯍꯥꯏꯔꯤꯁꯤꯅꯕꯨ ꯏꯔꯥꯟꯗꯇ ꯅꯠꯇꯦ, ꯁꯤ ꯍꯧꯖꯤꯛ ꯍꯥꯏꯔꯛꯏꯗꯨ ꯃꯥꯅ ꯁꯤ ꯕꯤꯗꯦꯁ ꯃꯟꯇ꯭ꯔꯥꯂꯌꯒꯤ ꯇꯔꯞꯇꯒꯤ, ꯄ꯭ꯔꯕꯛꯇꯥꯒꯤ ꯇꯔꯞꯇꯒꯤ ꯁ꯭ꯇꯦꯠꯃꯦꯟꯁꯤ ꯆꯨꯝꯂꯝꯅꯣ, ꯁꯤ ꯏꯔꯥꯟꯒꯤ ꯃꯊꯛꯇꯗ ꯅꯠꯇꯦ ꯍꯥꯏꯅ ꯑꯇꯩ ꯑꯇꯩ ꯀꯟꯇ꯭ꯔꯤꯗꯁꯨ ꯁꯤ ꯂꯣꯏꯅꯃꯛ ꯂꯥꯛꯀꯗꯕꯅꯤ꯫ ꯀꯅꯥꯗꯥꯗ ꯂꯥꯛꯄ ꯍꯧꯈ꯭ꯔꯦ 50%, ꯃꯌꯥꯝꯅꯁꯨ ꯎꯔꯝꯅꯤ, ꯄꯥꯎꯁꯨ ꯇꯥꯔꯝꯅꯤ꯫ 50% ꯀꯅꯥꯗꯥꯗꯁꯨ ꯃꯈꯣꯏꯒꯤ ꯇꯥꯔꯤꯐꯁꯦ ꯂꯒꯥꯏꯈ꯭ꯔꯦ꯫ ꯑꯁꯤ ꯉꯁꯥꯏꯒꯤ ꯃꯥꯒꯤ ꯑꯍꯣꯕꯗꯣ, ꯈꯔꯆ ꯑꯣꯏꯈꯤꯕꯗꯣ ꯆꯨꯞꯈꯠꯇꯧꯔꯤꯕꯅꯤ꯫ ꯃꯥꯒꯤ ꯉꯁꯥꯏꯒꯤ ꯀꯃꯤꯅꯥꯄꯟ ꯑꯃꯁꯨꯡ ꯃꯥꯅꯤ ꯑꯩꯅꯤ ꯉꯥꯏꯔꯦ ꯍꯥꯏꯅ ꯆꯠꯄꯗꯣ ꯑꯃꯦꯔꯤꯀꯥꯒꯤ, ꯑꯗꯨꯅ ꯃꯥꯅ ꯍꯧꯖꯤꯛ ꯇꯧꯔꯛꯏꯁꯦ꯫ ꯑꯗꯣ ꯍꯧꯖꯤꯛꯁꯤ ꯕꯤꯗꯦꯁ ꯃꯟꯇ꯭ꯔꯥꯂꯌꯒꯤ ꯇꯔꯞꯇꯒꯤ ꯁ꯭ꯇꯦꯠꯃꯦꯟꯅꯤ꯫ ꯃꯊꯪꯗꯅꯕꯨ लोकल मीडिया के मुताबिक, ꯁꯤ ꯌꯦꯡꯉꯨ, ꯁꯤ ꯁꯤꯔꯤꯌꯥꯔꯣꯝꯗ ꯑꯃꯨꯛꯀ ꯆꯠꯈ꯭ꯔꯦ ꯄꯥꯎꯁꯦ꯫ लोकल मीडिया के मुताबिक इजरायली सेना ने सीरिया के दक्षिण पश्चिमी प्रांत कुनित्रा के एक गांव में फिर से जमीनी घुसपैठ की है। ꯀꯨꯅꯤꯇ꯭ꯔꯥ ꯍꯥꯏꯔꯤꯕ ꯃꯐꯝꯁꯤꯒꯤ ꯚꯤꯂꯦꯖ ꯑꯃꯗ, ꯒꯥꯎ ꯑꯃꯗ ꯑꯃꯨꯛꯀ ꯏꯖꯔꯥꯌꯦꯜꯒꯤ ꯂꯥꯟꯃꯤꯅ ꯆꯪꯁꯤꯟꯕ ꯌꯨꯝ ꯃꯈꯩꯗ꯫ ꯑꯁꯤꯅꯤ ꯍꯧꯖꯤꯛ ꯏꯔꯛꯏꯁꯦ ꯄ꯭ꯔꯦꯁ ꯇꯤꯚꯤꯗ꯫ घुसपैठ की है। ये हमला इजरायल के कब्जे वाले गोलान हाइट के पास मिलिट्री एक्टिविटी बढ़ने के बीच हुआ है। ꯍꯧꯖꯤꯛ ꯒꯣꯂꯥꯟ ꯍꯥꯏꯠ ꯃꯅꯥꯛꯁꯤꯗ ꯃꯤꯂꯤꯇꯔꯤ ꯑꯥꯔꯃꯤ ꯑꯦꯛꯇꯤꯚꯁꯦ ꯌꯥꯝꯅ ꯁꯥꯊꯤꯅ ꯑꯣꯏꯔꯦ꯫ ꯁꯤꯔꯤꯌꯥꯒꯤ ꯑꯥꯔꯃꯤ ꯑꯣꯏꯒꯦꯔꯥ, ꯇꯨꯔꯀꯤꯒꯤ ꯑꯣꯏꯒꯦꯔꯥ, ꯇꯜꯂ ꯇꯜꯂꯕꯅꯤ ꯁꯤ꯫ ꯐꯤꯂꯤꯁꯇꯤꯟꯒꯤ ꯑꯖꯥꯗꯀꯤ ꯃꯇꯝꯁꯦ ꯌꯧꯁꯤꯜꯂꯛꯑꯕꯅꯤ꯫ ꯐꯤꯂꯤꯁꯇꯤꯟꯁꯤꯒꯤ ꯐꯥꯏꯅꯦꯜ ꯗꯤꯜ ꯑꯣꯏꯕꯒꯤ ꯃꯇꯝꯁꯦ ꯌꯧꯔꯛꯈ꯭ꯔꯕꯅꯤ꯫ ꯁꯤꯔꯤꯌꯥꯗ ꯇꯨꯔꯀꯤ ꯆꯪꯂꯛꯏꯁꯦ ꯑꯗꯨꯝ ꯆꯪꯂꯛꯏꯕ ꯅꯠꯇꯦ, ꯏꯆꯤꯟ ꯏꯅꯥꯎ ꯃꯌꯥꯝ꯫ ꯁꯤ ꯃꯌꯥꯝ ꯈꯪꯉꯨ꯫ ꯁꯤꯔꯤꯌꯥꯗ ꯇꯨꯔꯀꯤꯅ ꯈꯣꯡ ꯊꯥꯔꯛꯏꯁꯦ ꯑꯗꯨꯝ ꯊꯥꯔꯛꯏꯕ ꯅꯠꯇꯦ꯫ ꯉꯁꯤꯗꯒꯤ ꯆꯍꯤ 10 ꯃꯇꯨꯡꯗ ꯑꯣꯏꯔꯁꯨ, 20 ꯃꯇꯨꯡꯗ ꯑꯣꯏꯔꯁꯨ ꯂꯥꯟꯅꯤ ꯁꯤꯗ꯫ ꯅꯍꯥꯟꯋꯥꯏ ꯍꯌꯦꯡ ꯑꯣꯏꯔꯁꯨ ꯂꯥꯟꯅꯤ꯫ ꯑꯗꯣ ꯍꯧꯖꯤꯛꯁꯤꯗ ꯏꯖꯔꯥꯌꯦꯜꯒꯤ ꯂꯥꯟꯃꯤꯅꯁꯨ ꯁ꯭ꯇꯦꯞ ꯑꯃ ꯂꯧꯔꯛꯏꯁꯦ ꯀꯔꯤꯒꯤꯅꯣ ꯍꯥꯏꯕꯗ, ꯉꯁꯥꯏꯒꯤ ꯂꯥꯟꯃꯤ ꯃꯍꯩ ꯑꯦꯛꯇꯤꯚ ꯑꯣꯏꯔꯛꯄꯁꯦ, ꯀꯨꯅꯦꯇ꯭ꯔꯥ ꯍꯥꯏꯔꯤꯁꯦ ꯒꯣꯂꯥꯟ ꯍꯥꯏꯠ ꯃꯅꯥꯛꯇ, ꯑꯁꯤꯒꯤꯅꯦꯕ꯫ ꯑꯁꯜ ꯃꯛꯁꯠꯁꯤ ꯒꯣꯂꯥꯟ ꯍꯥꯏꯠ ꯁꯤꯔꯤꯌꯥꯕꯨ ꯄꯨꯔꯥ ꯃꯥꯒꯤ ꯕꯥꯎꯟꯗꯔꯤꯁꯦ ꯅꯥꯏꯔꯝꯕꯒꯤ ꯑꯃꯁꯨꯡ ꯐꯤꯂꯤꯁꯇꯤꯟꯁꯤ ꯄꯨꯔꯥ ꯇꯣꯉꯥꯟ ꯑꯣꯏꯅ ꯑꯖꯥꯗꯤ ꯄꯤꯔꯝꯃꯒ ꯐꯖꯅ ꯁꯦꯝꯂꯝꯕꯒꯤ ꯑꯗꯨꯒꯨꯝꯕꯩ ꯐꯤꯕꯝꯗꯅꯤ ꯍꯧꯖꯤꯛ ꯆꯪꯁꯤꯜꯂꯛꯏ ꯃꯈꯩꯁꯦ꯫ ꯁꯣꯝꯗ ꯂꯣꯏꯅꯃꯛꯇ ꯅꯨꯡꯉꯥꯏꯕ ꯄꯥꯎ, तेहरान का कहना है कि इस्लामिक रिपब्लिक के खिलाफ यूएस प्रेसिडेंट डोनाल्ड ट्रंप का अब तक का सबसे भयानक इकोनॉमिक ऑपरेशन पिछले 14 सालों में तेहरान के खिलाफ वाशिंगटन के प्रेशर कैंपेन की तरह ही फेल होने वाला है। 14 ꯁꯥꯜ ꯃꯃꯥꯡꯗ, ꯁꯤ ꯑब्बास ꯑꯔꯥꯛꯆꯤꯒꯤ ꯇ꯭ꯋꯤꯇꯔꯅꯤ, ꯃꯌꯥꯝ ꯇ꯭ꯋꯤꯠꯇꯁꯨ ꯂꯩꯔꯝꯅꯤꯀꯣ꯫ 14 ꯁꯥꯜꯗꯒꯤ ꯏꯇꯤꯍꯥꯁꯇ ꯁꯕꯁꯦ ꯈꯇꯔꯅꯥꯛ ꯕꯦꯟ, ꯑꯃꯦꯔꯤꯀꯥꯅ ꯏꯔꯥꯟꯒꯤ ꯃꯊꯛꯇ ꯕꯦꯟ ꯇꯧꯕꯁꯦ ꯐꯦꯜ ꯑꯣꯏꯈ꯭ꯔꯦ꯫ ꯑꯗꯨꯒꯤ ꯃꯇꯨꯡꯗ 8 ꯁꯥꯜ, ꯍꯧꯖꯤꯛꯀꯤ ꯑꯣꯕꯥꯃꯥ ꯍꯥꯏꯕ꯭ꯔꯥ ꯀꯔꯤ, ꯑꯗꯨꯅꯁꯨ ꯆꯍꯤ 8 ꯄ꯭ꯔꯦꯁꯔ ꯏꯔꯥꯟꯒꯤ ꯃꯊꯛꯇ, ꯑꯗꯨꯁꯨ ꯐꯦꯜ꯫ ꯉꯁꯤ ꯈꯔꯅꯤ ꯃꯃꯥꯡꯗ, 5 महीना पहले बिना शर्त सरेंडर, ꯁꯔꯠ ꯑꯃ ꯐꯥꯎꯕ ꯌꯥꯎꯗꯕꯤꯗ ꯁꯔꯦꯟꯗꯔ, ꯑꯗꯨꯁꯨ ꯐꯦꯜ꯫ ꯑꯗꯩꯗꯤ ꯁ꯭ꯇ꯭ꯔꯦꯠ ꯑꯣꯐ ꯍꯣꯔꯃꯨꯖꯀꯤ ꯃꯇꯥꯡꯗꯁꯨ ꯐꯦꯜ꯫ ꯍꯧꯖꯤꯛꯀꯤ ꯂꯣꯏꯅꯃꯛꯇ ꯍꯦꯟꯅ ꯆꯥꯎꯕ ꯑꯥꯔꯊꯤꯛ ꯄꯥꯕꯟꯗꯤ ꯑꯁꯤꯁꯨ ꯐꯦꯜꯅꯤ ꯁꯤꯅꯤ ꯏꯔꯥꯟꯒꯤ ꯇꯔꯞꯇ ꯍꯥꯏꯔꯤꯁꯦ꯫ ꯁꯤꯗꯁꯨ ꯑꯃꯦꯔꯤꯀꯥ ꯃꯥꯏ ꯄꯥꯛꯄ ꯉꯝꯂꯣꯏ ꯍꯥꯏꯕ꯫ ꯀꯔꯤꯒꯤ ꯍꯥꯏꯕꯗꯤ ꯏꯔꯥꯟꯒꯤ ꯃꯇꯨꯡꯗ ꯀꯨꯕꯦꯔꯒꯤ ꯈꯖꯥꯅꯥ ꯂꯩ ꯍꯥꯏꯕ꯫ ꯀꯨꯕꯦꯔꯒꯤ ꯈꯖꯥꯅꯥꯁꯤ ꯀꯅꯥꯅꯣ? ꯔꯁꯤꯌꯥ ꯑꯃꯁꯨꯡ ꯆꯩꯅꯥ꯫ ꯖꯕ ꯇꯛ ꯃꯗꯨꯒ ꯂꯣꯏꯅꯅ ꯀꯣꯔꯤꯌꯥ꯫ ꯁꯤ ꯂꯩꯔꯤ ꯐꯥꯎꯕ ꯏꯔꯥꯟ ꯀꯨꯅꯣ ꯗꯤꯟꯗ ꯀꯝꯖꯣꯔ ꯑꯣꯏꯔꯣꯏ꯫ ꯏꯔꯥꯟ ꯀꯝꯖꯣꯔ ꯑꯣꯏꯕꯗ ꯃꯈꯣꯏ ꯑꯍꯨꯝ ꯃꯔꯤ ꯀꯝꯖꯣꯔ ꯑꯣꯏꯔꯤꯕꯅꯤ꯫ ꯑꯁꯤ ꯍꯧꯖꯤꯛ ꯐꯥꯎꯒꯤ ꯄ꯭ꯔꯦꯁ ꯇꯤꯚꯤꯒꯤ ꯑꯞꯗꯦꯠꯅꯤ꯫ ꯏꯆꯤꯟ ꯏꯅꯥꯎ ꯃꯌꯥꯝ, ꯚꯤꯗꯤꯑꯣꯁꯦ ꯂꯣꯏ ꯐꯥꯎ ꯌꯦꯡꯕꯤꯔꯝꯃꯨ꯫ ꯑꯗꯨꯒ ꯃꯊꯪꯒꯤꯗꯅꯕꯨ ꯇꯨꯔꯀꯤ, ꯁꯥꯎꯗꯤ, ꯒꯖꯥ, ꯌꯃꯟ ꯑꯁꯤꯒꯤ ꯄꯥꯎ ꯄꯨꯔꯒ ꯂꯥꯛꯀꯅꯤ꯫ ꯍꯧꯖꯤꯛꯀꯤꯗꯤ ꯁꯤ ꯍꯥꯏꯔꯒ ꯂꯣꯏꯖꯔꯦ꯫ ꯁꯂꯥꯝ ꯑꯂꯩꯀꯨꯝ꯫